ꯍꯩꯃꯥ ꯑꯣꯟꯊꯣꯔꯛꯇꯤꯌꯦ ꯑꯣꯟꯊꯣꯔꯛꯇꯤꯌꯦ ꯑꯉꯥꯡꯁꯦ ꯇꯨꯝ ꯍꯧꯒꯠꯂꯛꯑꯒ ꯁꯥꯎꯕꯤꯔꯤꯕ ꯏꯃꯥ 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 ꯍꯀꯥꯝ ꯆꯟꯁꯤꯜꯂꯛꯏꯅꯦ ꯏꯃꯥ ꯕꯨꯀꯨꯟ ꯍꯀꯥꯝ ꯆꯜꯂꯦ ꯃꯥꯗꯤ ꯕꯨꯀꯨꯟꯅꯦꯌꯦ ꯕꯨꯀꯨꯟ ꯅꯪꯒꯤ ꯗꯨꯗꯤ ꯊꯧꯔꯒ ꯂꯥꯛꯑꯣ ꯑꯗꯨꯏ ꯗꯨꯗꯤ ꯊꯧꯔꯒ ꯂꯥꯛꯑꯣꯕ ꯗꯨ ꯊꯧꯔꯒ ꯂꯥꯛꯑꯣꯅꯦ ꯂꯥꯛꯑꯣ ꯗꯨ ꯊꯧꯔꯒ ꯂꯥꯛꯑꯣ ꯍꯥꯏꯔꯒ ꯀꯩꯒꯤꯅꯣ ꯇꯨ ꯃꯌꯥꯝ ꯌꯦꯡꯕꯤꯌꯣ ꯑꯩꯅ ꯃꯁꯂꯥꯒꯤ ꯁꯥꯔꯤ ꯁꯥꯕꯗꯣ ꯁꯤꯅꯦ ꯁꯤꯃꯛꯅꯤ ꯑꯩꯅ ꯁꯥꯕꯗꯣ ꯎꯠꯆꯔꯛꯇꯣꯏꯅꯦ ꯍꯧꯖꯤꯛ ꯎꯕꯤꯕ꯭ꯔꯥ ꯌꯦꯡꯉꯣ ꯇꯨ ꯃꯈꯥꯗꯁꯨ ꯍꯛꯏꯁꯦ ꯁꯤꯁꯦ ꯍꯧꯖꯤꯛ ꯈꯌꯣꯝ ꯀꯧꯋꯦ ꯗ ꯍꯛꯏꯁꯦ ꯐꯥꯎ ꯍꯛꯏꯅꯦ ꯇꯨ ꯑꯗꯨꯒ ꯃꯊꯛꯇ ꯁꯨꯃꯥꯏꯅ ꯁꯥꯔꯤꯕ ꯑꯗꯨꯒ ꯆꯔꯛꯀꯦ ꯐꯖꯕ꯭ꯔꯥ ꯁꯤꯁꯤꯅ ꯀꯕꯣꯛ ꯃꯆꯥ ꯃꯆꯥ ꯆꯥꯔꯤꯕ ꯁꯤꯅ ꯃꯣꯏꯔꯥꯡꯕꯤ ꯍꯛꯄ ꯃꯣꯏꯔꯥꯡꯕꯤ ꯌꯥꯝ ꯐꯖꯕꯅꯤ ꯇꯨ ꯆꯞ ꯃꯥꯟꯅꯕꯅꯤ ꯑꯩꯅ ꯁꯥꯕꯁꯦ ꯊꯥꯒꯠꯄꯩ ꯋꯥ ꯅꯠꯇꯦꯀꯣ ꯐꯥꯒꯤꯕꯨꯗꯤ ꯌꯥꯝ ꯇꯧꯒꯜꯂꯦ ꯑꯩꯗꯤ ꯑꯗꯨꯒ ꯁꯤ ꯑꯩꯅ ꯁꯥꯔꯤꯅꯦ ꯈꯌꯣꯝꯗꯣ ꯇꯨ ꯁꯤ ꯑꯩꯅ ꯁꯥꯔꯤꯅꯦ ꯈꯌꯣꯝ ꯀꯧꯋꯦ ꯁꯤꯁꯦ ꯁꯤ ꯃꯇꯝ ꯌꯥꯝ ꯆꯪꯉꯦ ꯁꯤꯁꯦ ꯍꯛꯄ ꯀꯥꯟꯗ ꯁꯤꯅ ꯈꯌꯣꯝ ꯃꯈꯥꯗ ꯂꯩꯔꯤꯁꯤꯅ ꯌꯦꯜꯂꯣꯅꯤ ꯁꯤꯅ ꯄꯦꯔꯣꯠ ꯒ꯭ꯔꯤꯟꯗꯤ ꯒ꯭ꯔꯤꯟꯅꯦ ꯄꯦꯔꯣꯠ ꯒ꯭ꯔꯤꯟꯗꯤ ꯒ꯭ꯔꯤꯟꯅꯦꯕ ꯁꯤꯁꯦ ꯀꯦꯃꯦꯔꯥ ꯑꯣꯏꯕꯩꯗꯤ ꯇꯥꯗ꯭ꯔꯦ ꯋꯥꯡꯅ ꯇꯥꯔꯦ ꯃꯌꯥꯝ ꯐꯤ ꯁꯥꯁꯦ ꯑꯩ ꯐꯤ ꯁꯥꯒꯦ ꯃꯌꯥꯝ ꯌꯦꯡꯉꯣ ꯐꯤ ꯁꯥꯁꯦ ꯃꯌꯥꯝ ꯃꯣꯏꯔꯥꯡꯕꯤ ꯍꯛꯏꯅꯦ ꯁꯤꯁꯨ ꯄꯥꯡꯒꯟꯗꯦꯝ ꯁꯤꯁꯨ ꯄꯥꯡꯒꯟꯗꯦꯝ ꯉꯥꯛꯇꯅꯦ
ꯃꯁꯂꯥꯏꯒꯤ ꯐꯤꯅꯦ, ꯃꯁꯂꯥꯏ ꯃꯌꯨꯡ ꯑꯉꯧꯕꯅ ꯀꯥꯔꯒ ꯃꯆꯨ ꯃꯆꯨꯅ ꯐꯦꯜꯂꯦ. ꯍꯧꯖꯤꯛꯅ ꯄꯦꯔꯣꯠ ꯒ꯭ꯔꯤꯟꯅ ꯐꯦꯜꯂꯦ, ꯃꯄꯥꯟꯅ ꯔꯥꯅꯤ ꯀꯂꯔꯅꯦ. Quay các nơi bên núi trời là vẫn coi là ô là vẫn đi là ô và miền biển sẽ vui sao đi ꯁꯥꯕꯗ ꯏꯁꯩ ꯌꯥꯝ ꯁꯛꯑꯦ. ꯍꯩꯕ ꯍꯩꯇꯕꯗꯨꯗꯤ ꯇꯣꯉꯥꯟꯕꯅꯤ. ꯐꯤ ꯁꯥꯕꯨ ꯁꯥꯔꯕ ꯑꯩꯗꯤ ꯑꯗꯨꯝ ꯏꯁꯩ ꯁꯛꯑꯦ. ꯀꯟꯅ ꯀꯟꯅꯁꯨ ꯁꯛꯏ, ꯍꯧꯅ ꯍꯧꯅꯁꯨ ꯁꯛꯏ. ꯑꯗꯨꯒ ꯏꯁꯩꯗꯤ ꯑꯅꯧꯕꯁꯨ ꯑꯗꯨꯝ ꯄꯥꯝꯃꯦ, ꯑꯗꯣ ꯑꯔꯤꯕ ꯍꯦꯟꯅ ꯑꯩꯈꯣꯏꯅ ꯒ꯭ꯌꯥꯟ ꯇꯥꯗ꯭ꯔꯤꯉꯩꯗ ꯂꯩꯔꯝꯕ ꯏꯁꯩꯁꯤꯅ ꯍꯦꯟꯅ ꯄꯥꯝꯃꯦ. ꯑꯩꯈꯣꯏꯒꯤ ꯆꯣꯡꯊꯥꯝ ꯀꯃꯂꯥꯅ ꯁꯛꯄ ꯏꯇꯥꯃꯥꯟ ꯆꯀꯥꯗ ꯆꯠꯂꯅꯤ, ꯑꯗꯒꯤ ꯃꯆꯦꯠ ꯃꯆꯦꯠ ꯀꯌꯥ ꯊꯣꯛꯅ ꯁꯦꯒꯥꯏꯕꯤꯔꯝꯂꯦ, ꯑꯗꯒꯤ ꯑꯩꯗꯤ ꯏꯁꯩ ꯁꯛꯂꯔꯣꯏ ꯈꯜꯂꯨ ꯌꯥꯗꯦ, ꯑꯁꯨꯃꯥꯏꯅ ꯇꯧꯕ ꯏꯁꯩ ꯑꯔꯤꯕꯁꯤꯅ ꯍꯦꯟꯅ ꯄꯥꯝꯃꯦ. ꯃꯁꯂꯥꯏꯒꯤ ꯁꯥꯔꯤꯅꯤ ꯁꯤꯁꯦ, ꯃꯁꯂꯥꯏꯒꯤ ꯁꯥꯔꯤ ꯍꯧꯖꯤꯛꯀꯥꯟ ꯌꯥꯝ ꯆꯠꯅꯕꯅꯤ. ꯃꯁꯂꯥꯏꯒꯤ ꯁꯥꯔꯤꯗꯣ ꯃꯣꯏꯔꯥꯡꯕꯤ ꯂꯣꯏ ꯆꯟꯗꯣꯏꯅꯦ, ꯍꯧꯗ ꯂꯣꯏꯕ ꯃꯣꯏꯔꯥꯡꯕꯤ ꯂꯣꯏ ꯆꯟꯗꯣꯏꯅꯦ. ꯍꯧꯖꯤꯛꯁꯦ ꯀꯩꯅꯣ ꯇꯧꯋꯦ, ꯌꯥꯝꯁꯨ ꯏꯪꯉꯦ, ꯑꯗꯨꯒ ꯑꯩꯈꯣꯏ ꯊꯧꯕꯥꯜ ꯂꯣꯝꯁꯤꯅ ꯍꯦꯟꯅ ꯅꯨꯡꯁꯥ ꯊꯦꯡꯅ
ꯑꯗꯨꯒ ꯍꯧꯖꯤꯛꯁꯦ ꯊꯧꯕꯥꯜ ꯁꯥꯏꯠ ꯍꯥꯏꯗꯤ ꯂꯤꯂꯣꯡ ꯈꯔ ꯍꯥꯏꯊꯔꯛꯄꯗꯒꯤ ꯎꯁꯣꯏꯄꯣꯛꯄꯤ ꯎꯁꯣꯏꯄꯣꯛꯄꯤꯗꯒꯤꯅ ꯂꯝꯕꯤ ꯁꯦꯝꯕꯗꯨꯅ ꯑꯩꯈꯣꯏ ꯊꯧꯕꯥꯜꯗꯒꯤ ꯑꯣꯏꯕꯅꯤꯅ ꯑꯩꯈꯣꯏ ꯑꯇꯣꯞꯄ ꯑꯩꯈꯣꯏ ꯃꯦꯄ꯭ꯔꯥ ꯆꯔꯥꯡꯄꯥꯠꯅꯦ ꯑꯗꯣ ꯁꯤꯐꯧꯁꯤ ꯂꯝꯕꯤ ꯁꯦꯝꯃꯦ ꯑꯗꯨꯅ ꯅꯨꯡꯇꯤꯒꯤ ꯒꯥꯔꯤ ꯃꯆꯥꯗ ꯊꯕꯛ ꯆꯠꯆꯕ ꯑꯩꯈꯣꯏꯗꯤ ꯂꯝꯕꯤ ꯁꯦꯝꯃꯕꯨꯗꯤ ꯏꯐꯨꯜ ꯍꯧꯅꯤ ꯍꯥꯏꯕꯁꯦ ꯈꯪꯉꯦ ꯑꯗꯨꯕꯨ ꯒꯥꯔꯤ ꯄꯔꯦꯡ ꯅꯥꯏꯅ ꯊꯧꯕꯁꯤꯗ 4 ꯋꯤꯂꯔ ꯊꯧꯕ ꯀꯥꯡꯕꯨꯗꯤ ꯐꯩ ꯒꯥꯔꯤ ꯃꯆꯥꯗ ꯊꯕꯛ ꯆꯠꯆꯔꯤꯕ ꯑꯩꯈꯣꯏꯗꯤ ꯏꯐꯨꯜꯁꯤꯅ ꯌꯥꯝꯅ ꯈꯨꯗꯣꯡ ꯊꯤꯍꯜꯂꯦ ꯍꯥꯏꯕꯗꯤ ꯃꯥꯛꯁ ꯎꯞꯄꯁꯨ ꯍꯦꯜꯃꯦꯠ ꯐꯖꯅ ꯎꯞꯄꯁꯨ ꯐꯤꯔꯣꯜꯁꯤꯗꯤ ꯅꯨꯡꯇꯤꯒꯤ ꯃꯣꯠꯂꯦ ꯍꯞꯇꯥ ꯑꯃꯗ ꯊꯕꯛ ꯀꯥꯔꯛꯄ ꯃꯇꯝꯗ ꯍꯞꯇꯥ ꯑꯃꯒꯤ ꯗ꯭ꯔꯦꯁꯇꯤ ꯀꯅꯥꯅꯁꯨ ꯂꯥꯡꯉꯒ ꯂꯩꯅꯗꯦ ꯍꯣꯏ ꯍꯥꯟꯅ ꯌꯥꯝꯅ ꯅꯨꯡꯉꯥꯏꯕ ꯏꯃꯨꯡ ꯑꯗꯩ ꯊꯕꯛꯅ ꯀꯨꯏꯅ ꯇꯧꯔꯛꯄ ꯏꯃꯨꯡ ꯑꯣꯏꯕꯁꯤꯡꯅ ꯐꯤꯔꯣꯜ ꯃꯔꯥꯡ ꯀꯥꯏꯔꯝꯕ ꯌꯥꯏ ꯊꯕꯛꯁꯨ ꯇꯧꯕ ꯀꯨꯏꯖꯗ꯭ꯔꯤꯕ ꯑꯗꯒꯤ ꯊꯕꯛ ꯃꯆꯥ ꯇꯧꯕ ꯑꯩꯈꯣꯏꯗꯤ ꯍꯞꯇꯥ ꯑꯃꯒꯤ ꯐꯤꯔꯣꯜ ꯊꯝꯕꯗꯤ ꯉꯝꯗꯦ ꯅꯣꯡꯃ 2-3ꯕꯨ ꯂꯩꯔꯁꯨ ꯍꯞꯇꯥꯗꯨꯃ ꯀꯣꯟꯅꯅꯕ ꯁꯦꯠꯂꯦ ꯆꯥꯏ ꯑꯗꯨꯅ ꯒꯥꯔꯤ ꯃꯆꯥ ꯊꯧꯕꯅꯤꯅ ꯏꯐꯨꯟꯕꯨꯗꯤ ꯂꯝꯕꯤ ꯁꯦꯝꯕꯅꯤꯅ ꯏꯐꯨꯟ ꯍꯧꯅꯤ ꯑꯗꯨꯕꯨ ꯁꯝꯅ ꯀꯥꯟꯆꯤꯄꯨꯔꯒꯤ ꯃꯦꯟ ꯒꯦꯠ ꯈꯤꯇꯪ ꯑꯗꯨꯗꯒꯤ ꯍꯦꯟꯗꯣꯔꯛꯄ ꯑꯗꯨꯒ ꯑꯗꯨꯗꯒꯤꯅ ꯂꯤꯂꯣꯡ ꯍꯥꯏꯒꯠꯂꯝꯗꯥꯏ ꯃꯇꯦꯛꯁꯤꯗ ꯐꯣꯔ ꯑꯦꯛꯖꯥꯝꯄꯜ ꯄꯤꯔꯕꯗ ꯒꯥꯔꯤ ꯆꯤꯟꯁꯨ ꯆꯤꯜꯂꯤ ꯂꯤꯂꯣꯡ ꯍꯥꯏꯒꯠꯂꯝꯗꯥꯏꯁꯦ ꯄꯨꯡ 4 ꯈꯔ ꯍꯦꯜꯂꯛꯄ ꯁ꯭ꯋꯥꯏꯗꯒꯤ ꯇ꯭ꯔꯥꯐꯤꯛ ꯖꯥꯝ ꯌꯥꯝ ꯑꯣꯏꯒꯜꯂꯦ ꯑꯗꯨꯅ ꯒꯥꯔꯤꯁꯦ ꯄꯔꯦꯡ ꯍꯥꯏꯅ ꯂꯩꯔꯝꯕ ꯃꯐꯝꯁꯤꯗ ꯒꯥꯔꯤ ꯃꯆꯥ ꯃꯔꯛꯇ ꯈꯔ ꯌꯥꯎꯋꯦ ꯑꯩꯈꯣꯏꯗꯤ ꯑꯗꯣ ꯑꯁꯣꯝ ꯅꯥꯀꯟꯒꯤ ꯃꯦꯟ ꯔꯣꯗꯀꯤ ꯃꯇꯥꯏꯗꯨꯗꯤ ꯀꯣꯏꯂꯥ ꯊꯥꯗ꯭ꯔꯤ ꯏꯐꯨꯟꯒꯤ ꯏꯐꯨꯟ ꯉꯥꯛꯇꯅꯦ ꯑꯗꯨꯗ ꯑꯩꯅ ꯍꯥꯏꯕꯗꯤ ꯒꯥꯔꯤ ꯊꯧꯔꯤꯕ ꯀꯥꯡꯕꯨꯁꯦ ꯌꯨꯝꯗ ꯌꯥꯝ ꯊꯨꯅ ꯌꯧꯅꯤꯡꯉꯝꯒꯅꯤ ꯑꯗꯨꯕꯨ ꯊꯕꯛꯄꯨ ꯆꯠꯂꯨꯔꯗꯤ ꯍꯜꯂꯛꯏꯕ ꯀꯥꯡꯕꯨꯁꯤꯡꯁꯦ ꯃꯌꯨꯝꯗ ꯊꯨꯅ ꯌꯧꯅꯤꯡꯕ ꯉꯥꯛꯇꯅꯤ ꯑꯗꯨꯕꯨ ꯑꯍꯥꯟ ꯑꯀꯣꯟ ꯇꯥꯟꯅꯔꯣꯏꯁꯦ ꯑꯍꯥꯟꯕꯒꯤ ꯃꯀꯣꯛꯇ ꯂꯩꯔꯤꯕ ꯒꯥꯔꯤꯗꯨꯅ ꯆꯠꯇ꯭ꯔꯒꯗꯤ ꯃꯅꯤꯡꯗꯒꯤ ꯃꯇꯦꯛ ꯑꯃ ꯐꯅꯌꯥꯝ ꯐꯥꯎꯒꯠꯂꯒꯁꯨ ꯆꯠꯄ ꯁꯨꯡꯌꯥ ꯌꯥꯔꯣꯏ ꯍꯥꯏꯕ ꯑꯍꯥꯟꯕꯒꯤ ꯒꯥꯔꯤꯗꯨꯅ ꯆꯠꯇ꯭ꯔꯒꯗꯤ ꯃꯅꯤꯡꯗꯒꯤ ꯂꯥꯛꯏꯕ ꯒꯥꯔꯤꯗꯨ ꯆꯠꯄ ꯌꯥꯔꯣꯏ ꯀꯩꯒꯨꯝꯕ ꯒꯥꯔꯤ ꯃꯆꯥ ꯑꯣꯏꯗꯤ ꯂꯤꯠꯂꯒ ꯆꯠꯈꯤꯕ ꯌꯥꯏ 4 ꯋꯤꯂꯔ ꯑꯃꯒꯗꯤ ꯁꯨꯃꯥꯏꯅ ꯊꯩꯅꯔꯒ ꯆꯠꯄ ꯀꯩꯗꯧꯅꯨꯡꯗ ꯌꯥꯔꯣꯏ ꯑꯗꯨꯅ ꯑꯩꯅ ꯍꯥꯏꯕꯗꯤ ꯒꯥꯔꯤ ꯃꯆꯥ ꯊꯧꯕ ꯑꯩꯈꯣꯏꯒꯤ ꯈꯤꯇꯪ ꯈꯟꯕꯤꯌꯨ ꯒꯥꯔꯤ ꯑꯆꯧꯕꯗꯤ ꯃꯤꯡꯁꯦ ꯂꯣꯏ ꯂꯩꯈꯠꯈ꯭ꯔꯒ ꯃꯅꯨꯡꯗ AC ꯊꯥꯕꯅꯤ ꯈꯪꯗꯦ ꯑꯁꯥꯕ ꯊꯥꯕꯅꯤ ꯈꯪꯗꯦ ꯇꯧꯔꯒ ꯂꯩꯈꯤꯕ ꯌꯥꯏ ꯒꯥꯔꯤ ꯃꯆꯥ ꯊꯧꯕ ꯑꯩꯈꯣꯏꯗꯤ ꯃꯈꯣꯏꯅ ꯃꯥꯒꯤ ꯉꯥꯏꯍꯥꯛꯀꯤ ꯃꯇꯦꯛ ꯑꯃꯗꯤ ꯋꯦꯡ ꯂꯥꯎꯅ ꯊꯧꯈ꯭ꯔꯅꯤ ꯃꯗꯨꯒꯤ ꯃꯇꯨꯡꯗ ꯂꯩꯍꯧꯕ ꯏꯐꯨꯟ ꯃꯌꯥꯝꯗꯣ ꯑꯗꯨꯅ ꯀꯗꯥꯏꯗ ꯃꯥꯡꯍꯜꯂꯦꯕ ꯒꯥꯔꯤ ꯃꯆꯥ ꯊꯧꯕ ꯑꯩꯈꯣꯏꯗ ꯍꯛꯊꯦꯡꯅꯅ ꯃꯥꯡꯍꯜꯂꯦꯕ ꯑꯗꯨꯅ ꯒꯥꯔꯤ ꯊꯧꯔꯤꯕꯁꯤꯡꯅ ꯒꯥꯔꯤ ꯊꯧꯕ ꯃꯇꯝꯗ ꯈꯤꯇꯪ ꯈꯟꯕꯤꯌꯨ ꯒꯥꯔꯤ ꯃꯆꯥ ꯊꯧꯔꯤꯕ ꯑꯩꯈꯣꯏꯒꯤꯁꯨ ꯈꯤꯇꯪ ꯈꯟꯕꯤꯌꯨ ꯍꯧꯖꯤꯛ ꯑꯅꯥꯕꯁꯨ ꯌꯥꯝꯅ ꯑꯅꯧꯕ ꯑꯅꯥꯕꯁꯨ ꯊꯣꯛꯅꯔꯛꯑꯕꯅꯤ ꯑꯗꯨꯗ ꯏꯐꯨꯟꯁꯦ ꯃꯥꯛꯁ ꯎꯞꯄꯤꯁꯦ ꯀꯣꯔꯣꯅꯥ ꯈꯛꯇꯒꯤ ꯅꯠꯇꯦ ꯑꯩꯈꯣꯏ ꯏꯐꯨꯟꯒꯤꯁꯨ ꯈꯔꯇꯁꯨ ꯑꯩꯁꯨ ꯉꯥꯛꯊꯣꯛꯑꯦꯕ ꯁꯣꯔ ꯍꯣꯟꯖꯤꯟꯈꯤꯕꯗ ꯏꯐꯨꯟ ꯌꯥꯎꯈꯤꯕꯁꯦ ꯂꯣꯛ ꯊꯨꯡꯅꯤ ꯈꯪꯗꯦ ꯀꯩꯒꯨꯝꯕ ꯑꯃꯗꯤ ꯅꯥꯔꯛꯑꯗꯧꯅꯤ ꯑꯗꯨꯅ ꯈꯤꯇꯪ ꯒꯥꯔꯤ ꯊꯧꯕ ꯃꯇꯝꯗ ꯈꯤꯇꯪ ꯌꯦꯡꯉꯒ ꯊꯧꯕꯤꯌꯨ ꯑꯩꯈꯣꯏ ꯒꯥꯔꯤ ꯃꯆꯥ ꯊꯧꯔꯤꯕ ꯑꯩꯈꯣꯏꯒꯤ ꯈꯤꯇꯪ ꯈꯟꯕꯤꯌꯨ ꯅꯨꯡꯇꯤꯒꯤ ꯊꯕꯛ ꯆꯠꯂꯤꯕ ꯑꯩꯈꯣꯏ ꯈꯤꯇꯪ ꯈꯟꯕꯤꯌꯨ ꯅꯪ ꯑꯃꯅ ꯊꯧꯈ꯭ꯔꯒ ꯃꯅꯤꯡꯗ ꯑꯣꯏꯍꯧꯒꯗꯕ ꯃꯤ ꯑꯗꯨꯒꯤꯁꯨ ꯈꯤꯇꯪ ꯈꯟꯕꯤꯌꯨ ꯒ꯭ꯌꯥꯟ ꯇꯥꯃꯤꯟꯅꯅ ꯂꯩꯃꯤꯟꯅꯁꯤ ꯄꯨꯟꯁꯤ ꯅꯨꯡꯁꯥꯡꯅ ꯍꯥꯏꯖꯒꯦ ꯑꯗꯒꯤ ꯒꯥꯔꯤ ꯊꯧꯕꯒꯤ ꯃꯇꯥꯡꯗ ꯍꯥꯏꯔꯒꯗꯤ ꯒꯥꯔꯤ ꯊꯧꯕ ꯃꯇꯝꯗ ꯁꯤꯒꯅꯦꯜ ꯁꯤꯖꯤꯟꯅꯕ ꯃꯇꯝꯗ ꯒꯥꯔꯤ ꯃꯆꯥ ꯑꯣꯏꯔꯣ ꯑꯆꯧꯕ ꯑꯣꯏꯔꯣ ꯊꯧꯕꯥꯜꯗꯒꯤꯅ ꯏꯝꯐꯥꯜ ꯐꯥꯎ ꯆꯠꯄ ꯍꯥꯏꯔꯣ ꯑꯗꯣ ꯊꯧꯕꯥꯜꯗꯒꯤꯅ ꯏꯝꯐꯥꯜ ꯐꯥꯎꯒꯤ ꯆꯠꯄꯁꯤꯗ ꯊꯧꯕꯥꯜꯗꯒꯤꯅ ꯏꯝꯐꯥꯜ ꯐꯥꯎꯁꯤ ꯁꯤꯒꯅꯦꯜ ꯑꯗꯨꯝ ꯊꯥꯜꯂ ꯆꯠꯄ ꯃꯤꯁꯨ ꯌꯥꯎꯋꯦꯕ ꯑꯗꯨ ꯀꯥꯎꯗꯅ ꯃꯨꯊꯠꯇꯕꯗꯤ ꯑꯣꯏꯔꯝꯕ ꯌꯥꯏ ꯑꯗꯨ ꯈꯜꯂꯨꯕꯗꯗꯤ ꯁꯤꯒꯅꯦꯜ ꯍꯥꯏꯗꯤ ꯂꯦꯐꯇ ꯊꯥꯜꯂꯒꯅ ꯃꯥ ꯂꯦꯐꯇ ꯆꯠꯅꯤꯡꯉꯦ ꯔꯥꯏꯠꯇ ꯊꯥꯜꯂꯒꯅ ꯔꯥꯏꯠꯇ ꯆꯠꯅꯤꯡꯉꯦ ꯍꯥꯏꯕꯒꯤ ꯏꯟꯐꯣꯔꯃꯦꯁꯟ ꯄꯤꯔꯤꯅꯦ ꯑꯗꯣ ꯀꯥꯎꯗꯅ ꯑꯩꯈꯣꯏꯁꯨ ꯅꯣꯡ ꯐꯥꯗꯣꯛ ꯀꯥꯎꯕꯗꯤ ꯌꯥꯎꯋꯦ ꯑꯗꯨꯕꯨ ꯒꯥꯔꯤ ꯊꯧꯔꯝꯗꯥꯏ ꯃꯇꯝꯗ ꯀꯗꯥꯏꯗ ꯀꯔꯤ ꯁꯣꯏꯔꯤ ꯀꯩꯗꯧꯔꯤ ꯍꯥꯏꯕꯗꯨꯗꯤ ꯍꯥꯏꯐꯦꯠꯇꯪ ꯌꯦꯡꯕꯤꯌꯨ ꯑꯗꯨꯅ ꯑꯩꯈꯣꯏꯅ ꯃꯅꯤꯡꯗ ꯂꯩꯔꯤꯕꯗꯣ ꯍꯥꯏꯒꯠꯄ ꯌꯥꯔꯒꯁꯨ ꯁꯤꯒꯅꯦꯜ ꯊꯥꯜꯂꯤ ꯁꯣꯝꯗ ꯆꯠꯅꯤꯡꯉꯤ ꯃꯥ ꯅꯠꯇ꯭ꯔꯒ ꯁꯣꯝꯗ ꯆꯠꯅꯤꯡꯉꯤ ꯃꯥꯜꯂꯤ ꯍꯥꯏꯕꯒꯤ ꯆꯃꯝꯅꯕ ꯑꯃ ꯂꯩꯍꯜꯂꯦ ꯑꯗꯨꯅ ꯒꯥꯔꯤ ꯃꯆꯥ ꯊꯧꯕ ꯑꯣꯏꯔꯣ ꯑꯆꯧꯕ ꯑꯣꯏꯔꯣ ꯁꯤꯒꯅꯦꯜ ꯊꯥꯟꯕ ꯃꯇꯝꯗ ꯃꯇꯝ ꯆꯥꯅ ꯃꯇꯥꯡ ꯆꯥꯅ ꯁꯤꯒꯅꯦꯜꯁꯦ ꯁꯤꯖꯤꯟꯅꯕꯤꯌꯨ ꯍꯥꯏꯕꯁꯦ ꯑꯩ ꯃꯌꯥꯝꯗ ꯊꯝꯖꯒꯦ Cuckoo, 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 cuckoo. Yen fazaba ulakese. Yelaba. Lady uba pangre. Yeah. Yeah, you know. Yeah, sour zan kiji mga mutar. Sila bas. Sila yenbi. Tuka, sila sila.
चिक्लक्के तꯧꯕꯅꯤꯁꯤꯗꯤ ꯐꯣꯟꯗꯒ ꯆꯤꯛꯂꯛꯑꯗꯤ ꯀꯦꯃꯦꯔꯥꯗꯒ ꯆꯤꯛꯁꯜꯂꯛꯑꯗꯤ चावने ये लाबन में की चाहिए तो चाव जाने बाय बाय न्यू ईयर की लाब से सबने सीना दे मच्चू की सबने हम सी मथक्तसु साले यामना फसबने तुका सीना डालिया अंगौबा मच्चूगी फसबने यामना सी मखादा अमुक खुइग्रा सिटी फसजा फसबने तुका सीना इंगदमदागी उमरो तुका डालिया से वाओ पाम्बीसे याम फसै याम सालक्तोरे डिजाइनदिसु याम फसै कॉफी पाम्बीनी कुकी को टिका तिलहौनी सिंतिलहौ